ꯌꯦꯡꯉꯣ, JCB ꯃꯌꯥꯝꯁꯦ ꯂꯥꯛꯏꯕ JCB ꯃꯌꯥꯝꯁꯦ MLA ꯃꯁꯥꯃꯛꯅꯕꯨ ꯀꯣꯠꯍꯜꯂꯔꯣꯏ ꯍꯥꯏꯔꯛꯑꯕꯅꯦ꯫ ꯌꯦꯡꯉꯣ, JCB ꯃꯌꯥꯝꯁꯦ ꯌꯦꯡꯉꯣ꯫ ꯌꯦꯡꯉꯣ, JCB ꯃꯌꯥꯝꯁꯦ ꯌꯦꯡꯉꯣ꯫ ꯑꯩꯈꯣꯏ ꯀꯝꯃꯨꯅꯤꯇꯤ, ꯃꯣꯏꯕꯨꯡ ꯈꯨꯅꯧꯒꯤ ꯀꯝꯃꯨꯅꯤꯇꯤ ꯍꯣꯜꯒ ꯃꯪꯒ ꯀꯣꯠꯄ ꯂꯥꯛꯏꯕꯅꯤ꯫ ꯌꯦꯡꯉꯣ, ꯌꯦꯡꯉꯣ꯫ ꯑꯩꯈꯣꯏ ꯀꯝꯃꯨꯅꯤꯇꯤ ꯍꯣꯜ ꯀꯣꯠꯇꯧꯒꯤ JCB ꯊꯧꯖꯤꯜꯂꯛꯑꯦ꯫ ꯑꯩꯈꯣꯏ ꯀꯝꯃꯨꯅꯤꯇꯤ ꯍꯣꯜ ꯀꯣꯠꯇꯧꯒꯤ JCB ꯊꯧꯖꯤꯜꯂꯛꯑꯦ꯫ ꯅꯝꯃꯣ, ꯅꯝꯃꯣ꯫ ꯑꯩꯈꯣꯏ ꯅꯣꯏꯒꯤ ꯁꯥꯔ, ꯄ꯭ꯂꯤꯖ, ꯃꯦꯃꯣꯔꯤ꯫ ꯌꯦꯡꯕꯤꯌꯣ, JCB ꯊꯨꯒꯥꯏꯕ ꯍꯧꯔꯦ꯫ ꯊꯨꯒꯥꯏꯕꯤꯔꯦ꯫ ꯁꯥꯅꯤ, ꯁꯥꯅꯤ꯫ ꯁꯥ ꯑꯣꯜꯂꯦ꯫ ꯑꯧ, ꯃꯌꯥꯝꯁꯦ ꯁꯦꯝꯕ꯭ꯔꯥ ꯉꯥꯛꯇꯅꯤ ꯁꯦ꯫ ꯎꯗ ꯇꯧꯔꯝꯃꯤꯁꯦ ꯑꯩꯈꯣꯏꯗꯤ ꯎꯅꯥꯒ ꯑꯣꯏꯔꯕꯣꯏ ꯅꯤꯡꯉꯨꯔꯦ ꯁꯦ꯫ ꯁꯤ ꯎꯅꯥ ꯅꯠꯇꯦ, ꯁꯦꯝꯕ꯭ꯔꯥ ꯉꯥꯛꯇꯅꯤ꯫ ꯑꯗꯨ ꯁꯤꯗ ꯑꯁ ꯋꯦꯌꯔ ꯃꯌꯥꯝꯁꯦ ꯇꯣꯡꯉꯤꯁꯦ ꯌꯦꯡꯉꯨ꯫ ꯕꯖꯥꯔꯗ ꯍꯟꯗꯛꯁꯦ ꯁꯦꯝꯕ꯭ꯔꯥꯡꯁꯦ ꯑꯍꯥꯟꯕꯅꯤ ꯁꯨꯃꯥꯏꯅ ꯑꯝꯇ ꯇꯧꯗ꯭ꯔꯤ꯫ ꯑꯍꯟ ꯃꯣꯏꯒꯤ ꯈꯔ ꯑꯍꯟ ꯈꯪꯕ ꯀꯥꯡꯕꯨ ꯍꯥꯏꯇꯥꯔꯦ, ꯃꯣꯏꯅ ꯍꯥꯏꯕꯗꯗꯤ ꯁꯦꯝꯕ꯭ꯔꯥꯡ ꯂꯥꯛꯏꯁꯦ ꯑꯐꯕ ꯐꯣꯜ ꯅꯠꯇꯦ ꯍꯥꯏ꯫ ꯕꯖꯥꯔꯗ ꯁꯨꯃꯥꯏꯅ ꯇꯥꯔꯛꯏꯁꯦ ꯏꯪꯅ ꯆꯤꯛꯅ ꯃꯔꯥ ꯇꯝꯅ ꯂꯩꯔꯣꯏ ꯍꯥꯏ꯫ ꯆꯨꯝꯕ꯭ꯔꯥ ꯂꯥꯟꯕ꯭ꯔꯥ ꯍꯥꯏꯕꯗꯤ ꯈꯪꯗꯦ꯫ ꯁꯦ, ꯁꯤꯗ ꯎꯗ ꯂꯩꯔꯤꯁꯤꯡꯁꯦ ꯎꯅꯥ ꯑꯣꯏꯔꯕꯣꯏ ꯅꯤꯡꯉꯨꯔꯦ, ꯑꯗꯣ ꯁꯦꯝꯕ꯭ꯔꯥꯡ ꯉꯥꯛꯇꯅꯤ ꯁꯤꯒꯤ꯫ ꯅꯨꯡꯗꯥꯡꯁꯤꯗ ꯑꯥꯏꯁ ꯀ꯭ꯔꯤꯝ ꯑꯣꯏꯅ ꯆꯥꯔꯒꯦ꯫ ꯂꯥꯟ ꯂꯧꯕꯤꯅꯨ ꯇꯥꯃꯣ, ꯍꯨꯏ ꯑꯉꯥꯎꯕ ꯅꯠꯇꯦ, ꯀꯟꯅ ꯇ꯭ꯔꯤꯠꯃꯦꯟ ꯄꯤꯖꯔꯤꯅꯤꯀꯣ ꯁꯦ꯫ ꯍꯧꯖꯤꯛꯁꯨ ꯇ꯭ꯔꯤꯠꯃꯦꯟ ꯀꯟꯅ ꯄꯤꯖꯔꯤ꯫ ꯌꯥꯅꯤ ꯍꯥꯏꯕꯤꯌꯨ꯫ ꯅꯣꯏ ꯑꯃꯨꯛ ꯆꯤꯛꯁꯤꯜꯂꯛꯑꯗꯤ ꯀꯃꯥꯏꯅ ꯇꯧꯅꯤ ꯑꯩꯉꯣꯟꯗ? ꯆꯠꯂꯣ, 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 ꯆꯠꯂꯣ꯫ ꯀꯩꯅꯣ? ꯃꯣꯏ ꯂꯦꯞꯄꯤꯔꯣ ꯇꯥꯕꯤꯔꯦ, ꯍꯨꯏꯒꯁꯦ꯫ ꯋꯥꯔꯧ ꯌꯥꯗꯦ ꯇꯥꯃꯣ꯫ ꯑꯗꯨ ꯀꯧꯈꯨꯗꯣꯏꯔꯦ꯫ ꯁꯅꯧ ꯂꯥꯛꯑꯦ ꯍꯥꯏꯌꯣꯅꯦ, ꯁꯅꯧꯕ ꯂꯥꯛꯑꯦ ꯍꯥꯏꯌꯣ꯫ ꯑꯣ, ꯑꯩꯁꯦ, ꯑꯣ, ꯐꯔꯦ, ꯐꯔꯦ, ꯇꯣꯛꯊꯣꯛꯑꯒꯦ꯫ ꯑꯩꯈꯣꯏ ꯇꯥꯃꯣꯁꯦ ꯑꯩꯅ ꯃꯐꯝꯁꯦ ꯌꯥꯝ ꯀꯨꯏꯅ ꯂꯩꯅꯤꯡꯗꯕ꯫ ꯍꯣꯏ! ꯃꯤ ꯁꯤꯗ ꯇꯧꯔꯤꯁꯦ꯫ ꯍꯥ? ꯅꯪ ꯁꯛ ꯁꯛꯇꯣꯛ ꯀꯥꯞꯊꯣꯛꯎꯔꯣ? ꯁꯛꯇꯣꯛ ꯀꯥꯞꯊꯣꯛꯎꯔꯣ? ꯁꯛꯇꯣꯛꯑꯒ ꯂꯥꯏ ꯊꯥꯗꯣꯔꯛꯎꯔꯥ? ꯍꯣꯏ! ꯂꯥꯏ ꯊꯥꯕ ꯅꯪꯉꯣꯏ, ꯅꯪ ꯁꯜꯂ ꯇꯥꯅꯤ꯫ ꯂꯥꯏ ꯊꯥꯔꯛꯑꯣ! ꯑꯩ ꯂꯥꯏ ꯊꯥꯔꯛꯑꯅꯤ꯫ ꯑꯩ ꯁꯣꯝꯗ ꯍꯨꯏ ꯊꯤꯡꯉꯒ ꯂꯩ ꯇꯧꯁꯤꯜꯂꯛꯑꯃꯦ꯫ ꯍꯣꯏ! ꯍꯨꯏ ꯐꯥꯕ ꯌꯨꯝ ꯂꯩꯖꯗꯦ ꯑꯩꯈꯣꯏ ꯁꯥꯔꯅ꯫ ꯃꯁꯤ ꯀꯥꯞꯊꯣꯛ ꯍꯥꯠꯇꯣꯛꯑꯕ ꯍꯨꯏꯁꯦ꯫